ꯚꯥꯏ, ꯑꯃꯨꯛꯀ ꯔꯤ ꯑꯝꯇ ꯊꯤꯕꯤꯌꯨꯕ, ꯍꯧꯖꯤꯛ ꯂꯥꯏꯚ ꯆꯠꯂꯤꯕꯅꯤꯅ ꯄꯩꯁꯥꯗꯣ, ꯃꯥꯒꯤꯗꯣ꯫ ꯃꯌꯥꯝ, ꯑꯦꯗꯚꯥꯟꯁ ꯍꯣꯞꯁꯥꯗꯅꯤꯀꯣ ꯂꯩꯖꯩꯁꯦ ꯍꯧꯖꯤꯛ꯫ ꯂꯨꯄꯥ 1000 ꯀꯣ꯫ 1000꯫ ꯏꯌꯥꯝꯕ, ꯃꯐꯝꯁꯨ ꯆꯥꯕꯤꯌꯣ, ꯊꯣꯛꯄ꯫ 1100, 200, ꯑꯦꯗ꯭ꯔꯦꯁꯇꯣ꯫ 300, ꯀꯣꯟ ꯃꯃꯥꯡꯗ ꯊꯣꯛꯄꯅꯦ꯫ 700, 800, 900, 2100 ꯂꯩꯔꯦꯀꯣ꯫ 120, 40, 50, 60, 90, 90, 2190 ꯀꯣ꯫ ꯍꯥꯞꯆꯤꯟꯕꯤꯔꯣ ꯐꯖꯅ꯫ ꯆꯦꯁꯦ꯫ ꯃꯥꯒꯤ ꯐꯣꯇꯣ ꯌꯥꯎꯕ꯭ꯔꯣ? ꯁꯤꯌꯔ ꯇꯧꯔꯒꯦ ꯑꯗꯨꯝ ꯂꯣꯏꯅ꯫ ꯐꯣꯇꯣ ꯅꯨꯡ ꯌꯥꯎꯗꯦ, ꯑꯗꯨꯗ ꯇꯧꯔ ꯑꯃꯨꯛ ꯊꯥꯔꯛꯑꯣ꯫ ꯄꯦꯟꯗꯣ ꯏꯕꯤꯌꯣ꯫ ꯍꯧꯖꯤꯛꯀꯤ ꯁꯣꯛꯏꯕ ꯃꯤꯁꯤꯒꯤ ꯑꯥꯙꯥꯔ ꯀꯥꯔꯗ ꯑꯗꯨꯒ ꯗ꯭ꯔꯥꯏꯚꯤꯡ ꯂꯥꯏꯁꯦꯟꯁ꯫ ꯃꯥꯏ ꯄꯩꯁꯥꯁꯦ ꯁꯤꯒ ꯁꯨꯃꯥꯏꯅ ꯎꯠꯂꯒ ꯊꯥꯒꯠꯄ꯫ ꯍꯧꯖꯤꯛ ꯍꯧꯖꯤꯛ ꯀꯣꯅꯨꯡ ꯃꯃꯥꯡꯗ ꯊꯣꯛꯄ ꯑꯦꯛꯁꯤꯗꯦꯟꯅꯦ ꯁꯤꯁꯦ꯫ ꯀꯣꯅꯨꯡꯒꯤ ꯍꯦꯛ ꯒꯦꯠ ꯃꯃꯥꯡꯗ, ꯅꯤꯡꯊꯧꯒꯤ ꯌꯨꯝꯒꯤ ꯒꯦꯠ ꯃꯃꯥꯡꯗ ꯊꯣꯛꯄꯅꯦ꯫ ꯑꯗꯣ ꯃꯥꯕꯨ ꯊꯣꯝꯃꯤꯕ ꯀꯥꯔꯁꯤ ꯏꯌꯣꯟ ꯀꯥꯔ ꯑꯃꯅꯤ ꯍꯥꯏ꯫ ꯒꯥꯔꯤ ꯅꯝꯕꯔꯁꯨ ꯂꯩꯖꯍꯧꯔꯦ, ꯑꯗꯣ ꯀꯣꯟꯅ ꯑꯃꯨꯛ ꯗꯤꯇꯦꯜꯁ ꯄꯤꯖꯔꯛꯀꯦ꯫ ꯃꯥꯁꯦ ꯐꯨꯟꯗ꯭ꯔꯩꯗꯒꯤꯅꯦ ꯍꯥꯏ, ꯃꯣꯍꯝꯃꯗ ꯃꯨꯖꯤꯕ ꯀꯧꯋꯦ, ꯐꯨꯟꯗ꯭ꯔꯩ ꯃꯈꯥ ꯂꯩꯀꯥꯏꯗꯒꯤ꯫ ꯃꯌꯥꯝ ꯈꯪꯕꯤꯕ ꯌꯥꯎꯔꯗꯤ ꯁꯤꯌꯔ ꯑꯃ ꯇꯧꯕꯤꯌꯣ, ꯌꯨꯝꯒꯤ ꯃꯤ ꯀꯩꯅꯣ ꯇꯧꯔꯒꯗꯤ ꯑꯗꯨꯝ ꯍꯥꯏꯕꯤꯔꯛꯑꯣ꯫